ꯁꯤꯡꯖꯨ ꯇꯣꯠꯀꯦ ꯁꯣꯌꯥꯕꯤꯟ ꯕꯣꯔꯤꯅꯦ ꯁꯤꯁꯦ ꯁꯤꯡꯖꯨ ꯇꯧꯗꯣꯏꯅꯦ ꯑꯗꯨꯗꯤ ꯃꯌꯥꯝ ꯇꯣꯠꯂꯛꯑꯒꯦ 소야빈 잡질라게 뭔이나 또 갈비버시 그 모록 잡나 mẹ em chút trai tao găm tiếng nhưng biểu Hi ma'am ngasi기 ꯃꯊꯦꯜꯁꯦ ꯍꯪꯒꯥꯝ ꯊꯣꯡꯕ ꯑꯃ ꯂꯩꯔꯦ ꯁꯣꯌꯥꯕꯤꯟ ꯕꯣꯔꯤꯗꯣ ꯁꯤꯡꯖꯨ ꯇꯧꯔꯦ ꯀꯥꯡꯍꯧꯁꯤꯅ ꯏꯀꯥꯏꯊꯕꯤꯅꯦ ꯊꯨꯝꯌꯥꯛꯄꯤꯅꯦ ꯑꯗꯨꯒ ꯍꯋꯥꯏ ꯊꯔꯥꯛꯅꯦ ꯑꯂꯨ ꯈꯔ ꯍꯥꯞꯆꯤꯜꯂꯒ ꯉꯧꯔꯦ ꯑꯗꯨꯗꯤ ꯃꯌꯥꯝ ꯆꯥꯕ ꯍꯧꯔꯒꯦ ꯍꯪꯒꯥꯝꯁꯦ ꯍꯦꯛꯇ ꯀꯣꯠꯊꯔꯒꯦ hangam panthani đi hangam thông chị hậu á
ꯑꯗꯨꯗꯤ ꯃꯌꯥꯝ ꯀꯥꯏꯅꯔꯁꯤ ꯉꯁꯤꯒꯤ ꯑꯣꯏꯅꯗꯤ ꯁ꯭ꯋꯥꯏꯗ ꯕꯥꯏ